ꯑꯩꯈꯣꯏ ꯃꯩꯇꯩꯁꯤꯡꯒꯤ ꯌꯥꯝꯅ ꯃꯔꯨ ꯑꯣꯏꯅ ꯂꯧꯖꯔꯤꯕ, ꯊꯋꯥꯏꯅꯦ ꯈꯟꯖꯔꯤꯕ ꯁꯂꯥꯏ ꯇꯔꯦꯠꯀꯤ ꯐꯤꯔꯥꯟꯗꯨ ꯑꯩꯈꯣꯏ ꯀꯨꯀꯤ-ꯖꯣ ꯃꯤꯂꯤꯇꯦꯟꯅꯤ ꯆꯤꯡꯅꯕ ꯀꯥꯡꯕꯨꯁꯤꯡꯗꯨꯅ ꯃꯈꯣꯡꯅ ꯀꯥꯎꯔꯒ ꯐꯖꯗꯕ ꯋꯥꯍꯩ ꯋꯥꯇꯥ ꯀꯌꯥ ꯁꯤꯖꯤꯟꯅꯗꯅ, ꯃꯊꯨꯟꯗꯒ ꯇꯩꯁꯤꯟꯗꯅ ꯈꯣꯠꯆꯤꯟꯗꯅ ꯌꯥꯝꯅ ꯀꯔꯦꯝ ꯀꯊꯥꯏꯅꯕ, ꯌꯥꯝ ꯎꯁꯤꯠꯇꯕ, ꯚꯥꯔꯠꯀꯤ ꯂꯩꯔꯤꯕ ꯁꯦꯀꯨꯂꯥꯔꯤꯖꯝꯁꯤ ꯀꯔꯤꯅꯣ ꯍꯥꯏꯕ ꯀꯔꯤꯝꯇ ꯈꯪꯗꯕ, ꯂꯩꯕꯥꯛ ꯑꯁꯤꯗ ꯋꯥꯌꯦꯜ ꯀꯥꯡꯂꯣꯟ ꯂꯩꯔꯤ, ꯂꯩꯕꯥꯛꯀꯤ ꯁꯪꯕꯤꯙꯥꯟ ꯂꯩꯔꯤ, ꯂꯩꯕꯥꯛꯀꯤ ꯂꯣ ꯂꯩꯔꯤ ꯍꯥꯏꯕꯁꯤ ꯀꯔꯤꯝꯇ ꯎꯁꯤꯠꯇꯕ, ꯃꯗꯨ ꯄꯨꯝꯅꯃꯛꯀꯤ ꯃꯊꯛꯇ ꯃꯈꯣꯏꯅ ꯇꯧꯅꯤꯡꯕ ꯇꯧꯕ ꯉꯝꯕꯒꯤ ꯃꯑꯣꯡ ꯑꯃ ꯇꯧꯕ ꯑꯗꯨꯅ ꯂꯝꯗꯝꯁꯤꯗ ꯈꯨꯟꯗꯥꯃꯤꯟꯅꯔꯤꯕ ꯃꯩꯇꯩ ꯐꯨꯔꯨꯞꯁꯤꯡꯒꯤ ꯊꯃꯣꯏ ꯌꯥꯝ ꯁꯥꯊꯤꯅ ꯁꯣꯛꯍꯟꯕꯗꯣ, ꯃꯗꯨ ꯑꯩꯈꯣꯏ ꯑꯃꯨꯀꯣꯅ ꯑꯍꯥꯟꯕꯃꯛꯇꯗ ꯀꯟꯗꯦꯝ ꯇꯧꯏ꯫ ꯑꯃꯨꯀꯣꯁꯤ ꯃꯩꯇꯩ ꯈꯛꯇꯒꯤ ꯂꯩꯖꯕ ꯑꯣꯔꯒꯅꯥꯏꯖꯦꯁꯟ ꯅꯠꯇꯦ꯫ ꯀꯥꯡꯂꯨꯞ ꯑꯃꯅ ꯀꯥꯡꯂꯨꯞ ꯑꯃꯒꯤ ꯊꯃꯣꯏ ꯁꯣꯛꯀꯗꯕ ꯊꯕꯛ ꯊꯧꯑꯣꯡꯁꯤꯡ ꯆꯠꯊꯕ ꯈꯨꯗꯤꯡꯃꯛ ꯑꯃꯨꯀꯣꯅ ꯀꯟꯗꯦꯝ ꯇꯧꯏ꯫ ꯑꯗꯨꯅ ꯀꯅꯥꯒꯨꯝꯕ ꯀꯥꯡꯂꯨꯞ ꯑꯃꯅ ꯑꯇꯣꯞꯄ ꯀꯥꯡꯂꯨꯞ, ꯂꯝꯗꯝꯁꯤꯗ ꯍꯤꯡꯃꯤꯟꯅꯔꯤꯕ ꯀꯥꯡꯂꯨꯞ ꯑꯃꯒꯤ ꯊꯃꯣꯏ ꯁꯣꯛꯀꯗꯕ ꯊꯕꯛ ꯇꯧꯕꯤꯒꯅꯨ ꯍꯥꯏꯕꯁꯤ ꯁꯤꯒꯤ ꯑꯩꯈꯣꯏꯒꯤ ꯄꯥꯎꯖꯦꯜꯁꯤꯃꯁꯨ ꯑꯃꯨꯀꯣꯒꯤ ꯃꯥꯏꯀꯩꯗꯒꯤ ꯉꯁꯤ ꯄꯤꯖꯔꯤ꯫ ꯑꯃꯨꯛꯀꯀꯣ ꯑꯩꯈꯣꯏ ꯀꯨꯀꯤꯂꯦꯟꯗ ꯁꯤꯒꯨꯝꯕ ꯁꯂꯥꯏ ꯇꯔꯦꯠꯁꯦ ꯅꯍꯥꯟꯉꯩ ꯑꯩꯈꯣꯏꯅ ꯔꯦꯁꯄꯦꯛ ꯇꯧꯔꯒ ꯐꯖꯅ ꯊꯝꯕꯤꯕꯅꯤ꯫ ꯅꯈꯣꯏꯅ ꯑꯃꯨꯛ ꯑꯩꯈꯣꯏꯒꯤ ꯑꯦꯔꯤꯌꯥꯗ ꯑꯃꯨꯛ ꯊꯝꯃꯦ꯫ ꯁꯤꯁꯤ ꯌꯦꯡꯉꯣ, ꯅꯍꯥꯟꯉꯩ ꯑꯩꯈꯣꯏꯅ ꯔꯦꯁꯄꯦꯛ ꯑꯣꯏꯅ ꯇꯧꯕꯗꯣ ꯍꯧꯖꯤꯛꯁꯦ ꯔꯦꯁꯄꯦꯛ ꯂꯩꯇ꯭ꯔꯦ, ꯁꯛꯊꯨ꯫ ꯑꯃꯨꯛꯀ ꯊꯝꯂꯗꯤ ꯍꯧꯖꯤꯛꯁꯦ ꯑꯩꯈꯣꯏꯅ ꯐ꯭ꯂꯦꯒ ꯈꯛꯇ ꯂꯧꯊꯣꯛꯄꯅꯤ, ꯅꯦꯛꯁ ꯇꯥꯏꯝꯗꯗꯤ ꯈꯨꯟ ꯂꯣꯏꯅ ꯃꯩ ꯊꯥꯗꯣꯛꯀꯅꯤ, ꯈꯪꯉꯣ꯫ ꯁꯤ ꯅꯈꯣꯏ ꯕꯪꯀꯔ ꯃꯅꯥꯛꯇꯒꯤ ꯂꯧꯊꯣꯛꯄꯅꯤ꯫ ꯅꯈꯣꯏ ꯁꯨꯛꯈꯛ ꯈꯪꯗꯦ ꯀꯃꯥꯏ ꯗ꯭ꯌꯨꯇꯤ ꯇꯧꯔꯤꯅꯣ, ꯁꯛꯊꯨꯁꯤꯡ꯫ ꯌꯦꯡꯉꯣ, ꯌꯦꯡꯉꯣ, ꯁꯛꯊꯨ꯫ ꯋꯥꯏꯈꯨ ꯃꯈꯣꯡ꯫ ꯂꯥꯟ ꯄꯥꯝꯕ ꯃꯩꯇꯩ ꯃꯆꯥ꯫ ꯏꯀꯥꯏꯗ꯭ꯔꯣ? ꯑꯩꯈꯣꯏ ꯂꯝꯗ ꯅꯈꯣꯏꯅ ꯅꯈꯣꯏꯒꯤ ꯁꯂꯥꯏ ꯇꯔꯦꯠ ꯍꯥꯏꯕ꯭ꯔꯥ, ꯁꯨꯂꯥꯏ ꯇꯔꯦꯠ ꯍꯥꯏꯕ꯭ꯔꯥ, ꯉꯥꯊꯨ ꯇꯔꯦꯠ ꯍꯥꯏꯕ꯭ꯔꯥ? ꯍꯨꯔꯥꯟꯕ ꯇꯔꯦꯠꯅꯦ꯫ ꯉꯥꯊꯨ ꯇꯔꯦꯠ꯫ ꯄꯨꯔꯥ ꯐꯦꯛ ꯅ꯭ꯌꯨꯁꯇ ꯁꯥꯟꯅꯕ ꯃꯩꯇꯩ ꯃꯆꯥ, ꯀꯣꯔꯧ ꯃꯨꯕꯒꯤ ꯑꯣꯛ ꯃꯆꯥꯁꯤꯡ꯫ ꯍꯨꯏꯊꯨ ꯇꯔꯦꯠ, ꯍꯨꯔꯥꯟꯕ ꯇꯔꯦꯠ꯫ Bethu, Bethu ko ma lung um ho, Meitei uicha, kukuno. ꯉꯔꯥꯡꯒꯤ ꯈꯥꯒꯤ ꯖꯦꯂꯨꯝꯁꯤꯡ꯫ ꯁꯤ ꯌꯦꯡꯉꯣ꯫ ꯇꯥꯎ ꯊꯤ, ꯃꯦꯂꯤ ꯇꯦ, ꯑꯦꯁꯟ ꯍꯣ꯫ ꯑꯃꯨꯛꯀ ꯑꯩꯈꯣꯏ ꯑꯦꯔꯤꯌꯥꯗ ꯑꯃꯨꯛ ꯊꯝꯂꯗꯤ ꯍꯧꯖꯤꯛꯁꯦ ꯐ꯭ꯂꯦꯛ ꯑꯣꯏꯅ ꯃꯩ ꯊꯥꯕꯅꯤ, ꯅꯦꯛꯁ ꯇꯥꯏꯝꯗꯗꯤ ꯈꯨꯟ ꯑꯣꯏꯅ ꯃꯩ ꯊꯥꯅꯤꯀꯣ꯫ ꯍꯛꯆꯥꯡꯗꯤ ꯊꯥꯒꯅꯤ꯫ ꯆꯥꯒꯅꯤꯀꯣ꯫ ꯁꯦ, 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 ꯁꯦ꯫ ꯆꯥꯒꯅꯤ, ꯁꯤ, ꯁꯤ꯫ ꯎꯕ꯭ꯔꯥ, ꯎꯕ꯭ꯔꯥ, ꯁꯦ꯫ ꯀꯨꯀꯤꯂꯦꯟꯅ ꯌꯥꯏꯐꯔꯦ꯫ ꯌꯥꯏꯐꯔꯦ꯫ Okay, okay. ꯏꯃꯥ! ꯏꯃꯥ! ꯌꯦꯡꯉꯨ, ꯌꯦꯡꯉꯨ ꯁꯦ꯫ ꯇꯪ ꯄꯦꯠ ꯇꯕꯛ, ꯑꯦꯁꯟ ꯍꯣ꯫